ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯨꯝꯖꯔꯤ ꯉꯁꯤꯁꯨ ꯃꯃꯥꯡꯗ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯃꯃꯥ ꯃꯆꯥ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯗ ꯈꯨꯗꯣꯜ ꯇꯝꯖꯔꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯄꯥꯏꯈꯣꯝꯕꯒꯤ ꯆꯦꯀꯣꯟ ꯑꯗꯨꯗ ꯇꯝꯅꯕ ꯑꯃꯗꯤ ꯑꯀꯤ ꯑꯈꯪꯕ ꯄꯤꯕ ꯑꯃꯗꯤ ꯍꯦꯟꯕꯅ ꯑꯀꯤꯕ ꯐꯤꯕꯝ ꯑꯃ ꯎꯕꯗꯒꯤ ꯋꯥꯟꯊꯈꯤꯕ ꯑꯃꯗꯤ ꯆꯦꯀꯣꯟ ꯑꯗꯨꯗ ꯂꯩꯔꯤꯕ ꯃꯈꯣꯏ ꯑꯍꯨꯝꯅ ꯊꯣꯏꯕꯗ ꯆꯦꯀꯣꯟ ꯑꯗꯨꯗ ꯊꯣꯛꯂꯤꯕ ꯊꯧꯗꯣꯛ ꯑꯗꯨꯒꯤ ꯃꯇꯥꯡꯗ ꯋꯥꯔꯤ ꯍꯪꯕꯒꯤ ꯃꯇꯥꯡ ꯑꯗꯨ ꯃꯌꯥꯝꯅ ꯇꯥꯕꯤꯈ꯭ꯔꯦ ꯃꯁꯤꯒꯤ ꯃꯈꯥ ꯇꯥꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ ꯑꯁꯨꯝꯅ ꯆꯦꯀꯣꯟ ꯑꯗꯨꯗ ꯊꯣꯛꯂꯤꯕ ꯊꯧꯗꯣꯛ ꯑꯗꯨꯒꯤ ꯃꯔꯝꯗ ꯋꯥ ꯍꯪꯕ ꯃꯇꯝꯗ ꯊꯣꯏꯕꯅ ꯃꯔꯤ ꯃꯈꯣꯡ ꯁꯝꯅꯗꯕ ꯋꯥ ꯈꯔ ꯍꯥꯏꯔꯛꯏ ꯃꯗꯨꯗ ꯁꯨꯗꯥꯝꯅ ꯊꯣꯏꯕ ꯀꯩꯅꯣ ꯅꯪꯅ ꯍꯥꯏꯔꯤ ꯃꯌꯥꯝꯗꯨꯕꯨ ꯑꯩꯈꯣꯏꯗꯤ ꯚꯥꯞ ꯑꯝꯇ ꯇꯥꯗ꯭ꯔꯤꯃꯤ ꯑꯁꯨꯝꯅ ꯁꯨꯗꯥꯝꯅ ꯍꯥꯏꯔꯛꯄꯗ ꯊꯣꯏꯕꯅ ꯇꯥꯅꯕ ꯋꯥꯔꯤꯗꯣ ꯑꯩ ꯂꯤꯔꯛꯑꯒꯦ ꯑꯩꯒꯤ ꯏꯌꯥꯝꯕ ꯃꯪꯂꯦꯝꯖꯥꯎꯗꯣ ꯌꯥꯝꯅ ꯆꯝꯃꯤ ꯃꯕꯨꯡ ꯃꯄꯥꯎꯁꯨ ꯐꯩ ꯃꯥꯅ ꯃꯤꯒꯤ ꯃꯥꯡꯅꯕ ꯀꯩꯗꯧꯅꯨꯡꯗ ꯇꯧꯈꯤꯗꯕ꯭ꯔꯥꯅ ꯈꯜꯂꯤ ꯑꯩꯒꯤ ꯏꯇꯩꯃ ꯃꯤꯃꯤꯆꯥꯁꯨ ꯑꯗꯨ ꯃꯉꯥꯏ ꯊꯣꯏꯗꯣꯛ ꯍꯦꯟꯗꯣꯛꯅ ꯏꯪ ꯇꯞꯄꯤ ꯃꯤꯉꯣꯟꯗ ꯐꯠꯇꯅ ꯌꯦꯡꯕ ꯍꯩꯖꯗꯦ ꯏꯄꯪ ꯄꯪꯖꯕꯤ ꯈꯨꯡꯒꯪꯒꯤ ꯅꯤꯡꯉꯣꯜꯅꯤ ꯑꯁꯨꯝꯅ ꯊꯣꯏꯕꯅ ꯃꯌꯥꯝꯕ ꯃꯇꯩꯃꯒꯤ ꯃꯃꯤꯡ ꯇꯥꯛꯂꯕ ꯃꯇꯨꯡ ꯋꯥꯔꯤ ꯍꯧꯔꯛꯏ ꯅꯨꯃꯤꯠꯇꯨ ꯄꯥꯏꯅꯦꯄꯜ ꯐꯦꯁꯇꯤꯚꯦꯜ ꯅꯨꯃꯤꯠꯅꯤ ꯃꯤꯃꯤꯆꯥꯗꯨ ꯃꯈꯣꯏ ꯂꯩꯀꯥꯏꯒꯤ ꯗꯨꯀꯥꯟꯗ ꯕꯣꯏ ꯑꯃ ꯂꯩꯕ ꯊꯣꯔꯛꯏ ꯃꯇꯝ ꯑꯗꯨꯗ ꯍꯥꯟꯅ ꯉꯥꯏꯗꯨꯅ ꯂꯩꯔꯤꯕ ꯃꯪꯂꯦꯝꯖꯥꯎꯅ ꯃꯥꯒꯤ ꯒꯥꯔꯤ ꯑꯗꯨ ꯃꯦꯃꯦꯆꯥꯒꯤ ꯃꯅꯥꯛꯇ ꯊꯧꯖꯤꯜꯂꯤ ꯍꯥꯏ ꯃꯦꯃꯦꯆꯥ ꯀ꯭ꯋꯥ ꯂꯩꯔꯤꯔꯣ ꯍꯩꯃꯥ ꯗꯥ ꯃꯪꯂꯦꯝ ꯅꯠꯇꯤꯌꯦ ꯕꯣꯏ ꯂꯩꯒꯦ ꯇꯧꯕꯅꯦ ꯑꯩꯕꯨ ꯀ꯭ꯋꯥ ꯆꯥꯕꯗꯧꯅ ꯍꯣꯏꯗ ꯈꯪꯉꯤꯗ ꯁꯨꯝ ꯐꯥꯒꯤ ꯇꯧꯕꯅꯦ ꯑꯗꯣ ꯉꯁꯤꯗꯤ ꯄꯥꯏꯅꯦꯄꯜ ꯐꯦꯁꯇꯤꯚꯦꯜꯅꯤ ꯀꯤꯍꯣꯝ ꯆꯥꯔꯨꯁꯤꯗꯅ ꯀꯥꯏꯗꯩ ꯋꯥꯅꯣꯗ ꯗꯥ ꯃꯪꯂꯦꯝ ꯑꯩꯗꯤ ꯌꯥꯔꯣꯏꯌꯦ ꯇꯧꯅꯨꯗ ꯃꯦꯃꯦꯆꯥ ꯅꯕꯨꯡ ꯑꯃ ꯑꯣꯏꯅ ꯁꯨꯝ ꯍꯥꯏꯕꯒꯤ ꯋꯥꯅꯤ ꯁꯠ ꯍꯜꯂꯛꯁꯤ ꯀꯩꯅꯣ ꯅꯃꯥꯟꯅꯕꯤ ꯂꯛꯁꯃꯤ ꯍꯣꯏꯁꯨ ꯀꯧꯔꯛꯑꯣ ꯆꯠꯃꯤꯟꯅꯧꯁꯤ ꯀꯩꯅꯣ ꯑꯗꯣ ꯑꯩꯗꯤ ꯌꯥꯔꯣꯏ ꯍꯥꯏꯕ ꯗꯥ ꯃꯪꯂꯦꯝ ꯏꯃꯥ ꯍꯣꯏꯅ ꯉꯥꯡꯅꯦꯕ ꯈꯪꯗꯦ ꯑꯩꯗꯤ ꯍꯣꯔꯦꯟ ꯒꯥꯔꯤ ꯄꯨꯔꯒ ꯂꯥꯛꯑꯗꯧꯅꯤꯀꯣ ꯍꯟꯗꯛꯁꯤꯗ ꯌꯥꯗ꯭ꯔꯕ ꯑꯩꯗꯤ ꯀꯧꯅꯔꯣꯏꯗꯕꯅꯤ ꯁꯨꯝ ꯏꯆꯝ ꯆꯝꯅ ꯀꯣꯏꯔꯨꯁꯤ ꯍꯥꯏꯕꯒꯤ ꯋꯥꯅꯤ ꯌꯥꯝꯅ ꯂꯥꯟꯅ ꯂꯧꯔꯕ꯭ꯔꯣ ꯑꯁ ꯗꯥ ꯃꯪꯂꯦꯝ ꯑꯗꯨꯏ ꯅꯠꯇꯦꯕ ꯑꯗꯨꯏ ꯅꯠꯇ꯭ꯔꯗꯤ ꯊꯣꯔꯛꯎꯀꯣ ꯑꯁꯤ ꯍꯥꯏꯔꯝꯂꯒ ꯃꯪꯂꯦꯝꯖꯥꯎꯗꯨ ꯃꯌꯨꯝꯂꯣꯝꯗ ꯍꯟꯈ꯭ꯔꯦ ꯃꯦꯃꯦꯆꯥꯁꯨ ꯃꯌꯨꯝꯂꯣꯝꯗ ꯍꯟꯈ꯭ꯔꯦ ꯃꯁꯤꯒꯤ ꯃꯇꯨꯡ ꯅꯨꯡꯊꯤꯜꯒꯤ ꯃꯇꯝ ꯑꯣꯏꯔꯛꯈꯤ ꯃꯪꯂꯦꯝꯖꯥꯎꯗꯨ ꯒꯥꯔꯤ ꯄꯨꯗꯨꯅ ꯂꯥꯛꯈꯤ ꯑꯗꯨꯒ ꯃꯦꯃꯦꯆꯥꯗ ꯐꯣꯟ ꯇꯧꯗꯨꯅ ꯊꯣꯔꯛꯅꯕ ꯍꯥꯏꯈꯤ ꯃꯦꯃꯦꯆꯥ ꯐꯅ ꯀꯨꯏꯅ ꯌꯥꯈꯤꯗꯦ ꯑꯗꯨꯕꯨ ꯃꯪꯂꯦꯝꯖꯥꯎꯅ ꯌꯥꯝꯅ ꯅꯨꯡꯉꯥꯏꯇꯅ ꯀꯞꯁꯤꯟꯅꯔꯒ ꯍꯥꯏꯕꯗꯒꯤ ꯃꯤꯒꯤ ꯑꯋꯥꯕ ꯎꯕ ꯌꯥꯗꯕꯤ ꯃꯦꯃꯦꯆꯥ ꯌꯥꯔꯛꯈꯤ ꯍꯣꯏ ꯗꯥ ꯃꯪꯂꯦꯝ ꯑꯩ ꯏꯃꯥꯟꯅꯕꯤ ꯂꯛꯁꯃꯤꯒ ꯑꯣꯏꯅ ꯊꯣꯔꯛꯑꯒꯦ ꯍꯣꯏꯕ ꯑꯗꯨꯃꯥꯏꯅ ꯉꯁꯥꯏꯅ ꯌꯥꯒꯦ ꯍꯥꯏꯗꯤ ꯐꯔꯦ ꯊꯣꯔꯛꯑꯣꯀꯣ ꯑꯩ ꯉꯥꯏꯔꯕꯅꯤ ꯑꯁꯨꯝꯅ ꯍꯥꯏꯅꯔꯕ ꯃꯇꯨꯡ ꯃꯦꯃꯦꯆꯥ ꯃꯥꯒꯤ ꯃꯃꯥꯟꯅꯕꯤ ꯂꯛꯁꯃꯤꯒ ꯊꯣꯔꯛꯈꯤ ꯃꯦꯃꯦꯆꯥ ꯊꯣꯏꯗꯣꯛ ꯍꯦꯟꯗꯣꯛꯅ ꯁꯛꯍꯦꯟꯕꯤꯅꯤ ꯂꯥꯏꯔꯤꯛ ꯂꯥꯏꯁꯨꯗ ꯄꯨꯛꯅꯤꯡ ꯆꯪꯖꯕ ꯅꯨꯡꯁꯤ ꯅꯤꯉꯣꯜꯒꯤ ꯋꯥꯈꯜ ꯌꯥꯎꯖꯗꯕ ꯗꯥꯛꯇꯔ ꯑꯃꯗꯤ ꯑꯣꯏꯗꯕ ꯌꯥꯗꯦ ꯈꯟꯅ ꯂꯩꯖꯔꯤꯕꯤ ꯅꯨꯄꯤꯅꯤ ꯃꯦꯃꯦꯆꯥꯒꯤ ꯐꯖꯕ ꯁꯛꯇꯝ ꯎꯖꯕꯗ ꯃꯪꯂꯦꯝꯕ ꯃꯥꯒꯤ ꯀꯥꯏꯔꯝꯕ ꯊꯃꯣꯏ ꯉꯝꯅꯃꯛ ꯃꯦꯟꯁꯤꯟꯈꯤ ꯍꯥꯏꯕꯗꯤ ꯃꯥꯒ ꯍꯥꯟꯅ ꯀꯣꯏꯅꯖꯔꯝꯕꯤ ꯃꯦꯅꯀꯥ ꯀꯥꯏꯅꯈꯤꯕꯒꯤ ꯃꯩꯆꯥꯛ ꯄꯨꯝꯕ ꯃꯨꯠꯈ꯭ꯔꯦ ꯑꯃꯔꯣꯝꯗ ꯃꯦꯅꯀꯥ ꯃꯦꯃꯦꯆꯥꯒ ꯇꯤꯟꯅꯕ ꯃꯔꯨꯞꯅꯤ ꯃꯦꯅꯀꯥꯅ ꯃꯪꯂꯦꯝꯕꯕꯨ ꯃꯄꯥ ꯂꯩꯇꯕ ꯃꯆꯥꯅꯤ ꯂꯥꯏꯔꯩ ꯍꯥꯏꯗꯨꯅ ꯃꯇꯝ ꯈꯔ ꯅꯨꯡꯁꯤꯅꯔꯝꯃꯒ ꯃꯤꯔꯥꯏꯈꯤꯕꯅꯤ ꯃꯁꯤꯗꯒꯤ ꯃꯪꯂꯦꯝꯖꯥꯎꯅ ꯃꯦꯃꯦꯆꯥꯗ ꯑꯃꯨꯛ ꯃꯤꯠꯌꯦꯡ ꯊꯝꯂꯛꯈꯤꯕꯅꯤ ꯑꯁꯨꯝꯅ ꯍꯧꯖꯤꯛ ꯃꯦꯃꯦꯆꯥ ꯃꯥꯒꯤ ꯃꯃꯥꯟꯅꯕꯤ ꯂꯛꯁꯃꯤꯒ ꯄꯨꯟꯅ ꯃꯪꯂꯦꯝꯖꯥꯎꯒꯤ ꯃꯅꯥꯛ ꯌꯧꯔꯛꯂꯤ ꯃꯁꯤꯗꯒꯤ ꯃꯪꯂꯦꯝꯖꯥꯎꯅ ꯃꯈꯣꯏꯕꯨ ꯒꯥꯔꯤꯗ ꯍꯥꯞꯇꯨꯅ ꯃꯈꯣꯏ ꯑꯍꯨꯝ ꯄꯨꯟꯅ ꯄꯥꯏꯅꯦꯄꯜ ꯐꯦꯁꯇꯤꯚꯦꯜ ꯌꯦꯡꯕ ꯂꯥꯛꯂꯤ ꯑꯁꯨꯝꯅ ꯈꯔ ꯆꯠꯂꯕ ꯃꯇꯨꯡ ꯂꯛꯁꯃꯤꯒꯤ ꯈꯪꯅꯖꯕ ꯊꯣꯏꯕ ꯕꯥꯏꯛ ꯑꯃ ꯊꯧꯗꯨꯅ ꯇꯥꯟꯅꯔꯛꯏ ꯑꯗꯨꯒ ꯃꯪꯂꯦꯝꯖꯥꯎꯒꯤ ꯒꯥꯔꯤ ꯃꯃꯥꯡꯗ ꯊꯠꯆꯤꯜꯂꯛꯏ ꯑꯁꯨꯝꯅ ꯒꯥꯔꯤ ꯊꯠꯆꯤꯜꯂꯛꯄꯗꯒꯤ ꯃꯪꯂꯦꯝꯖꯥꯎꯁꯨ ꯒꯥꯔꯤ ꯈꯥꯝꯂꯒ ꯒꯥꯔꯤ ꯊꯠꯄꯒꯤ ꯃꯔꯝ ꯍꯪꯂꯤ ꯑꯗꯨꯗ ꯊꯣꯏꯕꯅ ꯂꯛꯁꯃꯤꯒ ꯃꯥꯒ ꯄꯨꯟꯅ ꯆꯠꯈꯤꯒꯦ ꯍꯥꯏꯅ ꯃꯪꯂꯦꯝꯖꯥꯎꯗ ꯍꯥꯏꯈꯤ ꯋꯥꯐꯝ ꯑꯗꯨ ꯂꯛꯁꯃꯤꯅꯁꯨ ꯌꯥꯔꯤ ꯃꯁꯤꯗꯒꯤ ꯃꯪꯂꯦꯝꯖꯥꯎꯅ ꯅꯈꯣꯏꯅꯕꯨ ꯌꯥꯅꯔꯕꯗꯤ ꯀꯩꯁꯨ ꯀꯥꯏꯗꯦ ꯍꯥꯏꯗꯨꯅ ꯆꯠꯍꯟꯈ꯭ꯔꯦ ꯇꯧꯔꯤꯕ ꯑꯁꯤ ꯃꯦꯃꯦꯆꯥꯗꯤ ꯀꯔꯤꯅꯣ ꯍꯥꯏꯕ ꯚꯥꯞ ꯇꯥꯗꯦ ꯃꯁꯤꯒꯤ ꯃꯇꯨꯡ ꯃꯪꯂꯦꯝꯖꯥꯎꯗꯨ ꯌꯥꯝꯅ ꯀꯟꯅ ꯁꯥꯎꯔꯤ ꯆꯠꯃꯤꯟꯅꯔꯒ ꯇꯣꯈꯥꯏ ꯇꯥꯏ ꯃꯔꯨꯞꯀꯤ ꯃꯥꯏ ꯌꯦꯡꯗꯦ ꯃꯥꯒꯤ ꯃꯤꯗꯨꯅ ꯍꯦꯟꯅ ꯃꯔꯨ ꯑꯣꯏꯈ꯭ꯔꯦ ꯍꯥꯏꯗꯨꯅ ꯌꯥꯝꯅ ꯀꯟꯅ ꯁꯥꯎꯔꯤ ꯑꯁꯨꯝꯅ ꯉꯥꯡꯗꯨꯅ ꯒꯥꯔꯤꯗꯨ ꯊꯧꯔꯤ ꯃꯪꯂꯦꯝꯖꯥꯎꯒꯤ ꯃꯇꯧ ꯑꯗꯨꯗ ꯃꯦꯃꯦꯆꯥꯗꯨ ꯋꯥ ꯍꯪꯕ ꯀꯤꯕꯗꯒꯤ ꯇꯨꯃꯤꯟꯅ ꯒꯥꯔꯤ ꯑꯗꯨꯗ ꯇꯣꯡꯂꯤ ꯑꯁꯨꯝꯅ ꯒꯥꯔꯤꯗꯨ ꯂꯦꯞꯇꯅ ꯊꯧꯔꯛꯄꯅ ꯄꯥꯏꯅꯦꯄꯜ ꯐꯦꯁꯇꯤꯚꯦꯜ ꯃꯐꯝ ꯌꯧꯔꯦ ꯒꯥꯔꯤꯗꯨ ꯈꯥꯝꯂꯝꯂꯒ ꯃꯦꯃꯦꯆꯥ ꯑꯃꯗꯤ ꯃꯪꯂꯦꯝꯖꯥꯎ
ꯀꯤꯍꯣꯝ ꯌꯣꯟꯐꯝꯗꯒꯤ ꯀꯤꯍꯣꯝ ꯂꯩꯗꯨꯅ ꯆꯥꯔꯤ ꯑꯁꯣꯝꯅ ꯆꯥꯅ ꯋꯥꯔꯤ ꯀꯌꯥꯁꯨ ꯁꯥꯟꯅꯔꯤ ꯃꯤꯃꯤꯆꯥ ꯉꯁꯤꯒꯤ ꯅꯨꯃꯤꯠꯁꯤ ꯌꯥꯝ ꯅꯨꯡꯁꯤꯀꯣ ꯌꯨꯝꯅꯥꯛ ꯁꯥꯒꯩ ꯑꯣꯜꯂꯝꯗꯥꯏꯒꯤ ꯃꯇꯝꯅꯤꯅ ꯌꯥꯝ ꯅꯨꯡꯁꯤꯗ꯭ꯔꯣ ꯊꯣꯏꯕꯒꯤ ꯋꯥꯐꯝꯗꯨ ꯃꯤꯃꯤꯆꯥ ꯚꯥꯞ ꯇꯥꯗꯤ ꯍꯥ ꯇꯥꯃꯣꯂꯦ ꯀꯩꯅꯣ ꯍꯥꯏꯁꯤꯕꯣ ꯑꯩꯅ ꯍꯥꯏꯕꯗꯤ ꯀꯤꯍꯣꯝꯁꯦ ꯉꯁꯤꯗꯤ ꯃꯥꯒꯤ ꯃꯈꯣꯛꯇꯣ ꯑꯗꯨ ꯊꯥꯗꯣꯛꯂꯒ ꯏꯕꯥꯅꯤꯒꯤ ꯅꯥꯛꯇ ꯂꯥꯛꯑꯦꯗꯅ ꯁꯤꯅꯤꯗ ꯑꯁꯤꯒꯨꯝꯂꯕ ꯃꯪꯂꯦꯝꯕꯒꯤ ꯃꯃꯩ ꯃꯀꯣꯛ ꯁꯝꯅꯗꯕ ꯋꯥꯐꯝ ꯑꯗꯨꯗ ꯃꯤꯃꯤꯆꯥ ꯒ꯭ꯌꯥꯟ ꯇꯥꯔꯝꯗꯦ ꯑꯁꯨꯝꯅ ꯉꯥꯏꯍꯥꯛ ꯋꯥꯔꯤ ꯋꯥꯇꯥꯏ ꯁꯥꯟꯅꯔꯤꯉꯩ ꯅꯨꯃꯤꯠ ꯇꯥꯔꯝꯗꯥꯏ ꯑꯣꯏꯔꯛꯂꯦ ꯃꯗꯨꯗ ꯃꯤꯃꯤꯆꯥꯅ ꯌꯨꯝꯗ ꯍꯜꯂꯁꯤ ꯍꯥꯏꯗꯨꯅ ꯃꯪꯂꯦꯝꯖꯥꯎꯗ ꯍꯥꯏꯔꯝꯃꯤ ꯃꯪꯂꯦꯝꯖꯥꯎꯁꯨ ꯍꯣꯏ ꯍꯥꯏꯗꯨꯅ ꯃꯈꯣꯏ ꯑꯅꯤ ꯄꯨꯟꯅ ꯊꯣꯛꯃꯤꯟꯅꯔꯛꯂꯦ ꯃꯈꯣꯏꯅ ꯑꯁꯨꯝ ꯂꯥꯛꯄꯗ ꯌꯥꯝꯈ꯭ꯔꯕ ꯃꯤꯌꯥꯝ ꯑꯃ ꯏꯁꯩ ꯇꯧꯐꯝ ꯑꯃꯗ ꯂꯥꯎ ꯈꯣꯡꯗꯨꯅ ꯂꯩꯔꯝꯃꯤ ꯃꯈꯣꯏꯁꯤꯡ ꯑꯗꯨꯒꯤ ꯃꯇꯥꯏ ꯑꯣꯏꯔꯞꯅ ꯃꯤꯃꯤꯆꯥ ꯑꯃꯗꯤ ꯃꯪꯂꯦꯝꯖꯥꯎ ꯃꯈꯣꯏ ꯑꯅꯤ ꯃꯌꯥꯝꯗꯨ ꯌꯦꯡꯗꯨꯅ ꯑꯁꯨꯝ ꯆꯠꯂꯤ ꯇꯥꯟꯖꯥ ꯑꯗꯨꯗ ꯃꯈꯣꯏ ꯃꯤꯑꯣꯏ ꯈꯔ ꯁꯥꯎꯅꯔꯛꯄꯗꯒꯤ ꯕ꯭ꯔꯨꯡ ꯐꯨꯅꯔꯛꯈꯤ ꯃꯗꯨꯗ ꯃꯤꯃꯤꯆꯥ ꯑꯃꯗꯤ ꯃꯪꯂꯦꯝꯖꯥꯎꯒꯤ ꯃꯥꯏꯀꯩꯔꯣꯝꯗ ꯊꯣꯝꯖꯤꯜꯂꯛꯇꯨꯅ ꯃꯌꯥꯝꯗꯨ ꯄꯨꯡꯂꯥꯡ ꯂꯥꯡꯉꯤ ꯃꯁꯤꯗꯒꯤ ꯃꯈꯣꯏ ꯚꯣꯂꯨꯟꯇꯤꯌꯔ ꯈꯔ ꯊꯣꯔꯛꯇꯨꯅ ꯈꯠꯅꯔꯤꯕ ꯑꯗꯨ ꯈꯥꯝꯗꯣꯛꯅꯈꯤ ꯑꯗꯨꯕꯨ ꯃꯤꯃꯤꯆꯥꯒꯤ ꯃꯅꯥꯛꯇꯗꯤ ꯃꯪꯂꯦꯝꯖꯥꯎ ꯂꯩꯔꯝꯗ꯭ꯔꯦ ꯅꯨꯃꯤꯠꯁꯨ ꯑꯁꯨꯝ ꯇꯥꯁꯤꯜꯂꯛꯄꯅ ꯃꯝꯂꯤ ꯇꯧꯔꯛꯂꯕꯅꯤ ꯃꯤꯃꯤꯆꯥ ꯃꯁꯥꯗꯨ ꯄꯥꯈꯠꯄꯅ ꯂꯣꯏꯔꯦ ꯃꯥꯏꯀꯩ ꯑꯃꯗ ꯑꯃꯨꯛ ꯆꯠ ꯃꯪꯂꯦꯝꯖꯥꯎꯕꯨ ꯀꯣꯏꯊꯤ ꯊꯤꯔꯤ ꯑꯗꯨꯕꯨ ꯁꯨꯐꯪ ꯐꯪꯈꯤꯗꯦ ꯃꯤꯃꯤꯆꯥ ꯃꯁꯥꯗꯨ ꯀꯞꯂꯤ ꯇꯧꯔꯛꯂꯤ ꯃꯥꯒꯤ ꯄꯨꯟꯁꯤꯒꯤ ꯑꯍꯥꯟꯕ ꯑꯣꯏꯅ ꯄꯥꯏꯅꯦꯄꯜ ꯐꯦꯁꯇꯤꯚꯦꯜ ꯌꯥꯎꯕ ꯂꯥꯛꯄꯅꯤꯅ ꯃꯥꯗꯤ ꯃꯐꯝ ꯃꯔꯥꯡ ꯑꯃꯠꯇ ꯈꯪꯗ꯭ꯔꯦ ꯃꯍꯥꯛꯅ ꯐꯣꯟ ꯇꯧꯒꯗꯕꯁꯨ ꯃꯥꯒꯤ ꯐꯣꯟ ꯑꯗꯨꯗꯤ ꯃꯃꯥꯒꯤ ꯑꯣꯏꯕꯅ ꯃꯌꯨꯝꯗ ꯊꯝꯂꯝꯃꯤ ꯑꯁꯨꯝꯅ ꯊꯤꯕꯗ ꯐꯪꯂꯛꯇ꯭ꯔꯕ ꯑꯗꯨꯗ ꯃꯤꯃꯤꯆꯥ ꯃꯐꯝ ꯑꯃꯗ ꯊꯥꯔꯤꯕ ꯐꯟꯁꯥꯟ ꯑꯃꯗ ꯐꯝꯂꯒ ꯃꯃꯥꯏ ꯅꯣꯟꯊꯗꯨꯅ ꯀꯞꯂꯛꯏ ꯃꯁꯤꯗꯒꯤ ꯑꯃꯨꯛ ꯅꯣꯡꯈꯠꯂꯛꯄꯗ ꯃꯪꯂꯦꯝꯖꯥꯎꯅ ꯃꯥꯕꯨ ꯃꯌꯥꯝ ꯃꯔꯛꯇ ꯈꯨꯅꯤꯡ ꯀꯥꯡꯗꯨꯅ ꯊꯤꯕ ꯑꯗꯨ ꯎꯈꯤ ꯃꯗꯨ ꯎꯕꯗ ꯃꯤꯃꯤꯆꯥꯅ ꯃꯪꯂꯦꯝꯖꯥꯎꯕꯨ ꯀꯧꯗꯨꯅ ꯆꯦꯟꯁꯤꯜꯂꯤ ꯃꯗꯨꯗ ꯃꯪꯂꯦꯝꯖꯥꯎꯅꯁꯨ ꯃꯤꯃꯤꯆꯥꯕꯨ ꯎꯕꯗ ꯌꯥꯝꯅ ꯍꯔꯥꯎꯕ ꯃꯇꯧ ꯎꯠꯈꯤ ꯃꯁꯤꯗꯒꯤ ꯃꯤꯃꯤꯆꯥꯅ ꯀꯥꯏꯗ ꯃꯥꯡꯉꯣꯏꯅꯣ ꯍꯥꯏꯅ ꯍꯪꯈꯤ ꯃꯗꯨꯗ ꯃꯪꯂꯦꯝꯖꯥꯎꯅ ꯅꯪꯅꯤꯅꯦ ꯃꯥꯡꯂꯤꯗꯤ ꯀꯥꯏꯗ ꯆꯠꯂꯨꯒꯦ ꯅꯪꯕꯣ ꯍꯥꯏꯅ ꯃꯕꯥꯅꯤ ꯋꯥꯔꯤ ꯁꯥꯟꯅꯔꯤ ꯃꯈꯣꯏ ꯑꯅꯤ ꯉꯁꯥꯏꯒꯤ ꯃꯤ ꯈꯠꯅꯕ ꯑꯗꯨꯗꯒꯤ ꯆꯥꯏꯊꯣꯛꯅꯈꯤꯕꯅꯤ ꯑꯗꯨꯕꯨ ꯍꯧꯖꯤꯛ ꯑꯃꯨꯛ ꯄꯨꯜꯂꯕꯅꯤꯅ ꯌꯨꯝꯗ ꯍꯜꯂꯁꯤ ꯍꯥꯏꯗꯨꯅ ꯃꯤꯃꯤꯆꯥꯅ ꯍꯥꯏꯕꯗꯒꯤ ꯃꯪꯂꯦꯝꯖꯥꯎꯁꯨ ꯍꯣꯏ ꯍꯥꯏꯗꯨꯅ ꯍꯟꯃꯤꯟꯅꯔꯛꯂꯦ ꯍꯟꯗꯛꯇꯤ ꯃꯥꯡꯅꯗꯅꯕ ꯍꯥꯏꯗꯨꯅ ꯃꯤꯃꯤꯆꯥꯒꯤ ꯃꯈꯨꯠ ꯑꯗꯨ ꯃꯪꯂꯦꯝꯖꯥꯎꯅ ꯄꯥꯏꯗꯨꯅ ꯁꯝꯂꯒ ꯆꯠꯂꯤ ꯃꯇꯝꯗꯨ ꯅꯨꯃꯤꯠ ꯃꯌꯨꯝ ꯆꯪꯂꯕꯅꯤ ꯃꯉꯥꯜ ꯈꯛꯇ ꯉꯥꯏꯔꯕꯅꯤ ꯑꯁꯤꯒꯨꯝꯂꯕ ꯃꯇꯝ ꯑꯁꯤꯗ ꯃꯤꯃꯤꯆꯥ ꯃꯃꯥ ꯍꯣꯏꯅ ꯉꯥꯡꯂꯒꯅꯤ ꯍꯥꯏꯗꯨꯅ ꯀꯞꯈꯠꯂꯛꯏ ꯃꯥꯒꯤ ꯃꯇꯧ ꯑꯗꯨꯗ ꯃꯪꯂꯦꯝꯖꯥꯎꯅ ꯃꯤꯃꯤꯆꯥ ꯀꯩꯒꯤ ꯀꯞꯄꯤꯅꯣ ꯅꯨꯃꯤꯠ ꯇꯥꯗ꯭ꯔꯤꯁꯤꯗꯤ ꯒꯥꯔꯤꯗꯣ ꯌꯥꯡꯅ ꯊꯧꯈ꯭ꯔꯒ ꯂꯣꯏꯔꯦꯕ ꯀꯞꯀꯅꯨꯁꯦ ꯅꯪꯅ ꯀꯞꯄꯗꯤ ꯑꯩꯁꯨ ꯅꯨꯡꯉꯥꯏꯇꯦꯕ ꯑꯁꯨꯝꯅ ꯊꯦꯝꯖꯤꯟꯕꯤꯔꯒ ꯃꯈꯣꯏ ꯑꯅꯤ ꯒꯥꯔꯤ ꯈꯥꯝꯐꯝ ꯂꯣꯝꯗ ꯄꯔꯞ ꯂꯥꯛꯏ ꯃꯁꯤꯗꯒꯤ ꯃꯈꯣꯏ ꯑꯅꯤ ꯒꯥꯔꯤ ꯈꯥꯝꯐꯝ ꯌꯧꯔꯦ ꯃꯇꯝ ꯑꯗꯨꯗ ꯃꯪꯂꯦꯝꯖꯥꯎꯅ ꯒꯥꯔꯤꯒꯤ ꯁꯣ ꯍꯥꯡꯒꯦ ꯇꯧꯔꯛꯄꯗ ꯒꯥꯔꯤꯒꯤ ꯁꯣ ꯑꯗꯨ ꯌꯥꯎꯔꯝꯗ꯭ꯔꯦ ꯃꯤꯃꯤꯆꯥ ꯁꯣ ꯌꯥꯎꯔꯝꯗ꯭ꯔꯦ ꯍꯥ ꯀꯩꯅꯣ ꯍꯥꯏꯁꯤꯕꯣ ꯑꯁ ꯑꯩꯗꯤ ꯂꯣꯏꯔꯦꯗꯅ ꯀꯃꯥꯏꯅ ꯇꯧꯗꯣꯏꯅꯣꯕ ꯑꯗꯨꯕꯣ ꯀꯃꯥꯏꯅ ꯇꯧꯕ ꯍꯥꯏꯕꯨ ꯍꯧꯖꯤꯛ ꯁꯣꯗꯨ ꯊꯤꯔꯨꯕ ꯇꯥꯔꯦꯗꯅ ꯑꯁ ꯑꯩꯅ ꯉꯁꯥꯏꯅ ꯆꯠꯂꯣꯏ ꯍꯥꯏꯗ꯭ꯔꯕ ꯃꯪꯂꯦꯝ ꯍꯧꯖꯤꯛ ꯀꯩꯅꯣꯕ ꯇꯧꯗꯣꯏꯁꯦ ꯃꯁꯤ ꯍꯥꯏꯔꯒ ꯃꯤꯃꯤꯆꯥ ꯄꯪꯀꯞꯇ ꯀꯞꯈ꯭ꯔꯦ ꯃꯪꯂꯦꯝꯖꯥꯎꯁꯨ ꯇꯧꯐꯝ ꯈꯪꯗꯗꯨꯅ ꯁꯣ ꯊꯤꯕ ꯀꯣꯏꯆꯦꯟ ꯆꯦꯜꯂꯤ ꯃꯁꯤꯗꯒꯤ ꯃꯍꯥꯛꯅ ꯉꯥꯏꯈꯣꯅꯦ ꯉꯁꯥꯏ ꯑꯩꯈꯣꯏꯅ ꯀꯤꯍꯣꯝ ꯂꯩꯕ ꯃꯐꯝꯗꯨꯗ ꯁꯣꯗꯨ ꯁꯣꯏꯗꯅ ꯇꯥꯍꯧꯔꯝꯃꯅꯤ ꯑꯩꯅ ꯕꯦꯛ ꯁꯠꯄꯗ ꯀꯔꯤꯅꯣ ꯑꯃꯗꯤ ꯇꯥꯈꯤꯕꯅꯤ ꯑꯗꯨ ꯑꯩ ꯌꯦꯡꯍꯧꯗ꯭ꯔꯦꯕ ꯀꯥꯟꯗꯦ ꯑꯗꯨꯗ ꯑꯣꯏꯅ ꯆꯠꯂꯒ ꯌꯦꯡꯉꯨꯔꯁꯤ ꯑꯁꯨꯝꯅ ꯍꯥꯏꯔꯗꯨꯅ ꯃꯤꯃꯤꯆꯥꯒ ꯄꯨꯟꯅ ꯃꯈꯣꯏ ꯑꯅꯤ ꯉꯁꯥꯏ ꯃꯈꯣꯏꯅ ꯀꯤꯍꯣꯝ ꯂꯩꯈꯤꯕ ꯃꯐꯝ ꯑꯗꯨꯗ ꯂꯥꯛꯂꯦ ꯃꯪꯂꯦꯝꯖꯥꯎꯅ ꯃꯤꯃꯤꯆꯥꯒꯤ ꯃꯈꯨꯠꯇꯤ ꯁꯨꯡꯊꯥ ꯊꯥꯗꯣꯛꯇꯦ ꯀꯟꯅ ꯄꯥꯏꯗꯨꯅ ꯀꯣꯏꯆꯤꯡ ꯆꯤꯡꯂꯤꯕꯅꯤ ꯑꯁꯨꯝꯅ ꯃꯈꯣꯏ ꯑꯅꯤꯅ ꯂꯥꯛꯄꯅ ꯀꯤꯍꯣꯝ ꯌꯣꯟꯐꯝ ꯑꯗꯨ ꯌꯧꯔꯤ ꯃꯗꯨꯗ ꯃꯪꯂꯦꯝꯖꯥꯎꯅ ꯒꯥꯔꯤꯒꯤ ꯁꯣ ꯑꯃ ꯈꯨꯟꯕꯤꯕ꯭ꯔꯥ ꯍꯥꯏꯅ ꯍꯪꯈꯤ ꯃꯗꯨꯗ ꯌꯨ ꯈꯔ ꯉꯥꯎꯕ ꯅꯨꯄꯥ ꯑꯃꯅ ꯈꯨꯜꯂꯤ ꯍꯥꯏꯅ ꯈꯨꯝꯃꯛꯏ ꯃꯗꯨꯗ ꯃꯪꯂꯦꯝꯖꯥꯎꯅ ꯃꯗꯨ ꯑꯩꯒꯤꯅꯤ ꯄꯤꯕꯤꯔꯣ ꯍꯥꯏꯈꯤ ꯃꯗꯨꯗ ꯅꯨꯄꯥ ꯑꯗꯨꯅ ꯂꯨꯄꯥ 500 ꯄꯤꯌꯨ ꯅꯠꯇ꯭ꯔꯕꯗꯤ ꯄꯤꯔꯣꯏ ꯍꯥꯏꯗꯨꯅ ꯃꯔꯩ ꯇꯧꯗꯨꯅ ꯂꯩꯈ꯭ꯔꯦ ꯃꯁꯤꯗꯒꯤ ꯃꯇꯝ ꯊꯦꯡꯈꯤꯅꯕꯅꯤ ꯍꯥꯏꯗꯨꯅ ꯃꯪꯂꯦꯝꯖꯥꯎꯅ ꯂꯨꯄꯥ 200 ꯍꯦꯟꯅ ꯌꯥꯎꯗ꯭ꯔꯦ ꯃꯁꯤꯗ ꯌꯥꯅꯔꯁꯤ ꯍꯥꯏꯈꯤ ꯑꯗꯨꯕꯨ ꯅꯨꯄꯥ ꯑꯗꯨꯅ ꯁꯨꯛꯌꯥ ꯌꯥꯈꯤꯗꯦ ꯃꯁꯤꯗꯒꯤ ꯃꯤꯃꯤꯆꯥꯅ ꯃꯉꯣꯟꯗ ꯂꯨꯄꯥ 100 ꯌꯥꯎꯔꯤ ꯍꯥꯏꯗꯨꯅ ꯏꯀꯥꯏꯅ ꯄꯤꯔꯛꯏ ꯃꯤꯃꯤꯆꯥꯒꯤ ꯃꯇꯧ ꯑꯗꯨꯗ ꯃꯪꯂꯦꯝꯖꯥꯎꯗꯨ ꯅꯨꯡꯁꯤꯕꯅ ꯂꯣꯏꯔꯕꯅꯤ ꯃꯁꯤꯗꯒꯤ ꯀꯤꯍꯣꯝ ꯌꯣꯟꯕ ꯅꯨꯄꯥ ꯑꯗꯨꯅ ꯌꯥꯔꯦ 100 ꯑꯣꯏꯅ ꯄꯤꯔꯛꯑꯣ ꯍꯥꯏꯕꯗꯒꯤ 100 ꯂꯧꯈꯤ ꯑꯗꯨꯒ ꯁꯣꯗꯨ ꯄꯤꯔꯛꯂꯦ
ꯃꯁꯤꯒꯤ ꯃꯇꯨꯡ ꯃꯦꯃꯤꯆꯥ ꯑꯃꯗꯤ ꯃꯪꯂꯦꯝꯖꯥꯎ ꯒꯥꯔꯤ ꯈꯥꯝꯐꯝꯂꯣꯝꯗ ꯄꯔꯞ ꯆꯦꯜꯂꯛꯂꯒ ꯒꯥꯔꯤꯒꯤ ꯁꯣ ꯑꯗꯨ ꯍꯥꯡꯉꯤ ꯑꯗꯨꯒ ꯃꯈꯣꯏ ꯑꯅꯤ ꯒꯥꯔꯤꯗꯨ ꯌꯥꯡꯅ ꯊꯧꯔꯛꯏ ꯃꯇꯝꯁꯤ ꯅꯨꯃꯤꯠ ꯄꯨꯡꯇꯥ ꯇꯥꯔꯕꯅꯤ ꯑꯗꯨꯕꯨ ꯌꯥꯝꯅ ꯊꯦꯡꯕꯗꯤ ꯑꯣꯏꯗ꯭ꯔꯤ ꯃꯪꯂꯦꯝꯖꯥꯎꯁꯨ ꯌꯥꯝꯅ ꯄꯥꯈꯠꯅ ꯒꯥꯔꯤ ꯑꯗꯨ ꯃꯥꯒꯤ ꯍꯩꯖꯕꯤ ꯄꯨꯊꯣꯛꯇꯨꯅ ꯌꯥꯡꯅ ꯊꯧꯔꯤ ꯃꯪꯂꯦꯝꯖꯥꯎꯒꯤ ꯃꯇꯧ ꯑꯗꯨꯗ ꯃꯦꯃꯤꯆꯥꯗꯨ ꯃꯊꯃꯣꯏꯗ ꯅꯨꯡꯁꯤꯕ ꯄꯣꯛꯂꯛꯄ ꯖꯥꯠꯅꯤ ꯗꯥ ꯃꯪꯂꯦꯝ ꯇꯞꯅ ꯊꯧꯑꯣ ꯑꯃꯨꯛ ꯑꯦꯛꯁꯤꯗꯦꯟ ꯊꯣꯛꯄ ꯇꯥꯔꯦꯕ ꯃꯦꯃꯤꯆꯥꯒꯤ ꯋꯥꯐꯝꯗꯨꯗ ꯃꯪꯂꯦꯝꯖꯥꯎꯅ ꯍꯦꯔꯥ ꯊꯣꯛꯑꯣꯏꯗ ꯁꯤꯔꯁꯨ ꯁꯤꯃꯤꯟꯅꯔꯒ ꯂꯣꯏꯔꯦ ꯀꯩꯅꯣ ꯑꯁꯨꯝꯅ ꯍꯥꯏꯔꯒ ꯒꯥꯔꯤꯗꯨ ꯑꯗꯨꯝ ꯊꯧꯔꯤ ꯑꯁꯨꯝꯅ ꯊꯧꯔꯛꯄꯗ ꯂꯥꯏꯕꯛ ꯊꯤꯕ ꯍꯥꯏꯕꯗꯨꯅꯤ ꯒꯥꯔꯤꯗꯨ ꯆꯞ ꯂꯦꯞꯈ꯭ꯔꯦ ꯃꯗꯨꯗ ꯃꯦꯃꯤꯆꯥꯅ ꯗꯥ ꯃꯪꯂꯦꯝ ꯑꯃꯨꯛ ꯀꯩꯗꯧꯔꯒꯦ ꯑꯁ ꯊꯥꯎ ꯂꯣꯏꯈ꯭ꯔꯦꯅꯦ ꯑꯁꯨꯝꯅ ꯍꯥꯏꯔꯛꯄꯗ ꯃꯦꯃꯤꯆꯥ ꯀꯞꯄ ꯑꯃꯨꯛ ꯍꯧꯔꯛꯏ ꯃꯗꯨꯗ ꯃꯪꯂꯦꯝꯖꯥꯎꯅ ꯑꯁ ꯀꯞꯀꯅꯣꯃꯤ ꯁꯤꯗ ꯊꯥꯎ ꯌꯣꯜꯂꯤꯁꯤ ꯎꯗ꯭ꯔꯣ ꯑꯁꯤꯗꯒꯤ ꯂꯩꯁꯦꯕ ꯑꯁꯨꯝꯅ ꯍꯥꯏꯔꯒ ꯊꯥꯎ ꯂꯤꯇꯔ 2 ꯂꯩꯔꯒ ꯒꯥꯔꯤꯗ ꯍꯥꯟꯖꯜꯂꯤ ꯃꯇꯝ ꯑꯗꯨꯗ ꯃꯪꯂꯦꯝꯖꯥꯎꯅ ꯑꯌꯥ ꯑꯩꯗꯤ ꯁꯦꯟꯁꯨ ꯌꯥꯎꯗꯦ ꯀꯃꯥꯏ ꯇꯧꯗꯣꯏꯕ ꯊꯥꯎꯗꯤ ꯍꯥꯟꯖꯤꯟꯈ꯭ꯔꯦ ꯑꯁꯨꯝꯅ ꯃꯪꯂꯦꯝꯖꯥꯎꯅ ꯍꯥꯏꯔꯛꯄꯗ ꯗꯨꯀꯥꯟ ꯃꯄꯨ ꯑꯗꯨꯅ ꯍꯦꯔꯥ ꯏꯕꯨꯡꯉꯣ ꯈꯗ꯭ꯔꯛ ꯃꯥꯗ꯭ꯔꯛ ꯀꯥꯟꯗꯦ ꯁꯦꯟꯗꯣ ꯄ꯭ꯔꯞ ꯄꯤꯔꯣ ꯑꯁꯨꯝꯅ ꯗꯨꯀꯥꯟ ꯃꯄꯨꯗꯨꯅ ꯆꯩꯔꯛꯄ ꯑꯗꯨꯗ ꯃꯪꯂꯦꯝꯖꯥꯎꯅ मागी फोन अदु ओइना पीरगे हयेंग हनबा लाकी हाइरमलगा गाड़ी अदु थौदोरकली मतम अदुदा मंगलेम जाउना मिमिसा हौजिक पुंग तरुक हेले तरे तार ए अदु कमाय तौबनो युमदा थिलु हाइब्रो जगना कमाय तौ साइबनो असुमना मंगलेम जाउना हंगकपदा मिमिसाना कपना आई कई हाइदिनो खंग्रे दा मंगलेमना फनी खनबदु तौरो आसी हाइरमलगा तमिन्ना लैख्रे मसीदगी मंगलेम जाउ गाड़ी अदु मागी जुमलोमदा ओइना थौखी असुमना थोइबना लिरिबा वारी अदु मागी मनाक्ता फमलिबा सुदाम हेमबा अमति कमोन मखोइना यामना मुन्ना तारमी अमरोमदा कमोनती पाखंगनी अदुना मादी यामना पुकनिंग संगली मतमदुदा कमोनना थोइबदा थोइबा नोइना यामना पारिबा फोनदुदगी लक्ष्मीदा फोन तौरगा मखोइ अनि हाइथान खिबदा करी काइगे हाइदी गाड़ीगी सोदु ताहौरबनिना हाइदिबा अस कमोन अखोइ तासौना सिलिबा प्लानेमी मदुदा किहोब जोलीदुसु मागी ममानबनी अतुगा मी फुनरलिबदुसु मखोइना सिलिनी कनागी गाड़ी थाउ योमदुसु मोइना हाना प्लान तौरिनेमी अदुगा लक्ष्मीबु पुथोकनबगी प्लानदुना आइगी ए थोइबा नंगसु नतैमा फाबदु यावरेने यावरे ताहेंबा तासौना लक्ष्मी यारकले पुथोकउ लावना हाइरकपदगी खुदक्ता लाइनी मखोइदी खंगपोन्तेरा मतांग अदुदा कमोना ए दाथोइबा अदुदी लक्ष्मीगा मयामबगा हाना कोइनब्रो कोनये अदुनसु ताचौकी प्लान दो माइ पाकपनिदा असुकना वारी सानरकपदा सुदामना थोइबा अदगी कमदौरबा मखा तारओने नंगी वारीदो होय तामो सुदाम आइगी ताचौगा इतैमा मिमिचागदु लुहोंगले इतैमा मिमिचागी मपाबुंगसु लाइखिरे अखोइगी ताचौगी बानीगिसु पाबुंग लाइखिरेदना अदुना यामना चावनदी होंखिद्रे लुहोंगलबा मतुंगददी अखोइना तौरिबा प्लान अदो इतैमना खंगई अदुबु सावगद्रा हाइरगा माबु फंगनबा होनबदा कयादा वाना होनरमलिबनो हाइदना मादी नुपुनु इने असुमना ताचौगा इतैमगदो यामना नुसिचानना लाइखि नोमता खनदे सावदे असमना नुंगाइना मतम खरा हौखिबना ताचौगी नुक्सिरबा मचा अमसु फंगजखि ताचौगी मचादुना चही अनि हेलकपा मतमनी नोंग अयुक अमा ताचौगी युमदा पाइखोमदो मागी मचानुपा बिनांदा अमदी मखोइगी कांबु खरगा लाखी युमसिबु मी लेब्रो हो युमसिबु कनाम लेत्रबो खुमदिने हाय युमसिबु लेत्रबो मै थादुरो हाय बिनांदा पाबु अदुमाइना कौबा हौनब्रो हा मसिदी कौबा तामनदबसिदा ई काराबा पाबु असुमना वारे सानदरिङै मंगलेम जाउतु मपानदा थोरई कना हंबिबनो इबुंगोरो मंगलेम जाउ हाइरिसिबो होय माने करी थबकी वरबनो अखोई इबुंगोगा वा मता तानजगे आइदना लाक्सरिबनी ओ यानी मांगोलसिते हेक्ता काखटपिरो असुमना मंगलेम जाउना हाइबदगी बिनांदा अमदी मागी मपाबुंग पाइखोंबा मखोइ अनि मंगोलदा काखटकी अदुगा अतै सिंदुना सुमांगदा लेनरी मता अदुदा मंगलेम जाउना कई वफम ओइरबनो असुमना मंगलेम जाउना हंगलकपा अदुदा बिनांदगी मपा पाइखोंबना इबुंगो ताद खोंबगी लौगा थंगनबा लौफमदु
ibungogi oiraba malene awanglogi dura tata mani hoi mane tata adu kayoraba tata sumdo bani ibungo tada khombagi lokfam du aina lore chekon ama sage haidana ada aina saga doriba chekon adu khitang mong taroi doriba aduda ibungogi lokfam maduma loksilagadi sab sargadaba aduna lokfam madu laurage kaya piyuge ibungo tata aigidi pabungna thambiramba lokfam hairagadi sangam ani du khaktani aduna aigidi yonjaroida atopa thangnaba lokfamda haifet hangbiyo ibungo atopa lokfam singdodi aingonda sanadre aduna ibungogi du oina pirone hojik pinariba senfamsi sangam amada lupa lak 333 ni adu 35 pirage yaroko tada aidi haijariba sini aigidi yonjaroi atopa lokfamda hangbiyo ibungo kunduda pirage sangam ani duda lakni phu pirage yaro ni bungo tada kari no habiri sibo nati mine yolo roina hairaga leige sum hariba sibu masibu karino ibungo tarkar oi begini ne yaro ne yankai pirage ko tada waro binu aidi yonjaroi hariba sini asumna manglem jau amati paikhombana wari sanari ngai binandana oi apang sangam amata la kumanga piba haibasi narai buk farabani ne adana pangi dubu happy charga hingbo nangbo kari walo ni bungo mina lawjo loroina haiga lege haijibu nate nangbo ngabu kayam kuirage ai kari bana hoji kido ha nangai se kanom sakhambro nango hatu ro ha asumna sankat narakpa aduta paikhombana binandagi mamaida khupakna thaki hai nathaki anda dugmo wa haiba haunabra ha lale hayu ne masung pat naidaba warak taba mapan thorkan ko ibungo malem jaw fare nangna jolaroi hairabanina aikoi amu hankrage ko asopna haineramlaga paikhomba amati magi masanupa binanda amasung makhoi ki kabuga punna manglem jaw hoidagi thoki tanja aduda manglem jawgi mamana ibungo kari hairam libono haina hangki maduda manglem jawna ima kaisu nateda low yonba miga leibra na hangrambane ada aina leitena haibadagi chakhibane akandese imka sangasi asumna haineraga mama macha imungda sangi mangrembana losalliba wafamasi karigumba magi mamana hekhankibada magi wanthabi leina adu torokadoribani maramasina manglem jauna haidoklamdi masigi matung matamdu haukhre numidangi matam oselakle memisa sakhumda sak thongli manglem asu memisa ki manakta leiri tanja aduda memisana ngasai nupa khara laklaga hairam liba wafam adu karino haina hangki maduda manglem jauna kaisunate haina khumki maduda memisana makhoina pamliba lawadu yon khrasi makhoi singdu yamna phataba mi mali makhoina hariba simpham aduna atopa mafamda law leirasi haina manglem jauta haiki adubu wafam adu manglem jauna yaramdi maramdi makhoi singdu manglem jauna hana masak khangi makhoi gi mamangda leiba migi senna khwang koiraba nupa amagi hingkhol leikhraga sen sumpi pi khide masidagi nupa adu masa matomta thauri yaduna sijaki adubu mayamna lipulimpu ngangna bada hingkhol leikhiba nupa aduna hatok laga yansin bani haina khibani adubu kangthok na bakina badagi tumin leina khibani asumna manglem jauna paw tamlak bada mimisa matha yamna sari manglem jausu matha yamna sari kariguma yondragana kari torokpa yolagana sen pirodoribra masi khanbada mahaksu matha sari adubu thoklaba ama laksarani khanduna leiri somdana paikhomba amadi magi masanupa binanda amasung makhoi ki kanguga makhoina plan ama sinaduna harab nokli matam aduda paikhomana hai thabak asi athubada pangthokadabani aikhoi di tawgani haina warip takraba thabak amada matam jaithaduna thambasi hainade ko pamu adugidi kemta khalbiganoda nasa aikhoi lejari sidi asumna hanaduna mathangi numit ngaiki wariasi matang sida loijari mathangi tangkakta kari oirakpagi haibadu mayam punna ngaiminasi